ꯃꯌꯥꯝ ꯄꯨꯝꯅꯃꯛꯄꯨ ꯈꯨꯔꯨꯝꯖꯔꯤ꯫ ꯉꯁꯤꯗꯤ ꯏꯆꯥ ꯌꯥꯏꯐꯔꯦꯜꯒꯤ ꯆꯥꯛꯎꯝꯕ ꯅꯨꯃꯤꯠꯅꯤ꯫ ꯉꯟꯇꯥ ꯍꯧꯒꯠꯂꯦ, ꯄꯨꯡ 4 ꯇꯥꯗꯣꯔꯦ, ꯏꯔꯨꯖꯕ ꯂꯣꯏꯔꯦ꯫ ꯆꯥꯛ ꯏꯁꯤꯡ ꯈꯔ ꯊꯥꯒꯠꯄ ꯍꯧꯗꯣꯏꯅꯤ꯫ ꯌꯥꯝ ꯇꯞꯅ, ꯃꯄꯥ ꯃꯆꯥ ꯇꯨꯝꯃꯤ꯫ ꯇꯞꯅ ꯊꯣꯡ ꯍꯥꯡꯉꯦ, ꯃꯩ ꯊꯥꯜꯂꯦ꯫ ꯉꯔꯥꯡ ꯂꯣꯏꯅꯃꯛ ꯂꯣꯏꯁꯤꯜꯂꯝꯃꯕꯅꯤ꯫ ꯑꯗꯣ ꯊꯕꯛ ꯍꯧꯔꯅꯤ꯫ ꯉꯥꯏꯍꯥꯛ ꯂꯩꯔꯒꯗꯤ ꯆꯥꯛ ꯏꯟꯕꯩ ꯃꯇꯝ ꯌꯧꯔꯛꯑꯗꯣꯏꯅꯦꯕ꯫ ꯑꯗꯨꯗꯨꯅ ꯉꯝꯃꯤꯉꯩ ꯊꯕꯛꯇꯣ ꯂꯣꯏꯁꯤꯜꯍꯧꯔꯒꯦ ꯇꯧꯕꯅꯤ꯫ ꯏꯟꯁꯥꯡ ꯅꯥꯄꯤ ꯂꯣꯏꯅꯃꯛ ꯁꯦꯝꯇꯣꯛꯑꯦ꯫ ꯉꯔꯥꯡ ꯅꯦꯅꯦ ꯍꯣꯏ, ꯕꯦꯝꯕꯦꯝ ꯍꯣꯏ ꯂꯥꯛꯑꯝꯃꯦ꯫ ꯅꯦꯅꯦꯁꯨ ꯂꯩ꯫ ꯃꯣꯏ ꯃꯌꯥꯝꯅ ꯇꯧꯕꯤꯔꯦ꯫ ꯖꯦ ꯏꯃꯥ, ꯁꯣꯏꯗ ꯉꯥꯝꯗꯕ ꯏꯆꯥꯒꯤ꯫ ꯍꯧꯔꯁꯤ ꯊꯕꯛ꯫ ꯃꯊꯧ ꯄꯥꯡꯕ ꯍꯧꯔꯁꯤ꯫ ꯏꯍꯥꯟ ꯍꯥꯟꯕꯗ ꯆꯝꯐꯨꯠ ꯐꯨꯠꯈ꯭ꯔꯦ, ꯏꯔꯣꯝꯕ ꯐꯨꯠꯂꯦ꯫ ꯁꯤꯅ ꯉꯥ ꯑꯇꯥꯎꯕꯒꯤ ꯊꯥꯎ ꯉꯧꯕ ꯍꯧꯔꯦ꯫ ꯉꯥ ꯑꯇꯥꯎꯕꯁꯤꯗ ꯇꯥꯎꯔꯒ ꯂꯩꯔꯦ꯫ ꯕꯕꯥꯅ ꯄꯥꯡꯕꯤꯔꯛꯄꯅꯤ꯫ ꯔꯧ ꯉꯥꯛꯇꯅꯤ ꯏꯆꯥꯒꯤ꯫ ꯆꯥ ꯂꯣꯟꯕ ꯂꯣꯏꯔꯦ꯫ ꯆꯥꯁꯦ ꯀꯣꯔꯐꯨ ꯑꯃ ꯈꯔ ꯍꯦꯜꯂꯞꯅ ꯂꯣꯜꯂꯦ꯫ ꯃꯤ ꯃꯌꯥꯝ ꯂꯥꯛꯄꯅꯤꯅ ꯂꯣꯟꯗꯤ ꯈꯔ ꯉꯥꯟꯕ ꯍꯧꯔꯦ꯫ ꯁꯤ ꯍꯩꯅꯤꯡꯁꯤꯁꯨ ꯉꯔꯥꯡ ꯍꯦꯛꯂꯛꯄꯅꯤ꯫ ꯁꯤꯁꯨ ꯍꯩ ꯑꯃ ꯊꯣꯡꯖꯤꯜꯂꯅꯤ꯫ ꯍꯩ ꯊꯣꯡꯕꯒꯤꯅꯤ꯫ ꯘꯤꯅ ꯇꯧꯔꯒ ꯁꯤꯅ ꯔꯧꯗꯣ ꯑꯩꯁꯨ ꯇꯥꯎꯒꯗꯣꯏꯕ ꯑꯍꯥꯟꯕꯅꯤ꯫ ꯋꯥꯈꯜꯗ ꯁꯥꯒꯠꯂꯒ ꯊꯣꯡꯗꯣꯏꯅꯤ꯫ ꯘꯤ ꯈꯔ ꯍꯥꯞꯆꯜꯂꯦ, ꯑꯗꯨꯒ ꯊꯣꯏꯗꯤꯡ ꯑꯃꯨꯕ ꯍꯥꯞꯄꯦ, ꯑꯗꯨꯒ ꯆꯤꯅꯤ ꯑꯉꯥꯡꯕꯅ ꯇꯧꯗꯣꯏꯅꯤ꯫ ꯆꯤꯅꯤ ꯑꯉꯥꯡꯕꯁꯤꯁꯨ ꯊꯨꯁꯨ ꯊꯨꯒꯥꯏꯍꯧꯗ꯭ꯔꯦ, ꯑꯗꯨꯕꯨ ꯍꯦꯛꯇ ꯇꯧꯔꯒꯦ꯫ ꯑꯩꯅ ꯁꯨꯝ ꯊꯣꯡꯗꯣꯛꯍꯧꯒꯦ ꯇꯧꯕꯅꯤꯗ, ꯄꯥꯝꯃꯨꯏ ꯅꯠꯇ꯭ꯔꯗꯤ ꯁꯪꯕꯅꯤꯅꯅꯦ꯫ ꯑꯗꯨ ꯆꯤꯅꯤ ꯑꯉꯥꯡꯕꯗꯣ ꯈꯤꯇꯪ ꯎꯆꯤꯋꯥ ꯍꯥꯏꯕ꯭ꯔꯥ, ꯀꯣꯆꯤꯋꯥ ꯍꯥꯏꯕ꯭ꯔꯥ, ꯑꯗꯨ ꯇꯥꯔꯦ꯫ ꯑꯗꯨꯒ ꯑꯗꯨ ꯍꯩꯗꯣ ꯍꯥꯞꯆꯜꯂꯦ꯫ ꯏꯔꯥꯏ ꯂꯥꯏꯗ ꯀꯥꯝꯊꯣꯛꯇꯣꯏꯅꯤ꯫ ꯑꯦꯂꯥꯏꯆꯤ ꯈꯔ ꯍꯥꯞꯄꯦ, ꯑꯗꯨ ꯀꯥꯝꯊꯣꯛꯑꯀꯥꯟꯗ ꯑꯗꯨ ꯁꯨꯃꯥꯏꯅ ꯇꯥꯔꯦ꯫ ꯃꯍꯥꯎꯗꯤ ꯑꯗꯨꯝ ꯍꯥꯎꯈ꯭ꯔꯦ꯫ ꯁꯤꯁꯦ ꯅꯍꯥꯟ ꯂꯩꯔꯛꯄꯅꯤ, ꯄꯦꯀꯦꯠ ꯑꯃ ꯄꯨꯂꯞ ꯃꯤꯛꯁ ꯑꯣꯏꯕ꯫ ꯑꯗꯣ ꯑꯩꯅ ꯈꯟꯇꯣꯛꯑꯦ ꯁꯤꯒꯨꯝꯕꯁꯤꯅ ꯍꯥꯟꯅ꯫ ꯁꯣꯔꯠꯀꯠꯅꯤꯗ ꯑꯩꯅ ꯇꯧꯗꯣꯏꯁꯤꯁꯨ, ꯈꯦꯔ ꯊꯣꯡꯕꯁꯦ꯫ ꯁꯨꯃꯥꯏꯅ ꯇꯧꯔꯒ ꯁꯤ ꯍꯥꯞꯆꯜꯂꯦ꯫ ꯌꯨꯕꯤ ꯈꯦꯠꯂꯒ ꯍꯥꯞꯆꯜꯂꯦ꯫ ꯑꯗꯨꯒ ꯁꯤꯁꯤꯅ ꯒ꯭ꯔꯥꯏꯟ ꯇꯧꯔꯒ ꯍꯣꯔꯦꯟ ꯍꯥꯞꯇꯣꯏꯅꯤ꯫ ꯁꯤꯁꯨ ꯆꯤꯅꯤ ꯑꯉꯥꯡꯕꯅ ꯇꯧꯋꯦ, ꯆꯤꯅꯤ ꯑꯉꯧꯕꯁꯨ ꯍꯥꯞꯄꯦ꯫ ꯁꯪꯒꯣꯝ ꯃꯌꯥꯝ ꯑꯃ ꯍꯥꯞꯇꯣꯏꯅꯤ꯫ ꯑꯗꯨꯒ ꯁꯤꯁꯤꯅ ꯍꯥꯟꯅ ꯒ꯭ꯔꯥꯏꯟ ꯇꯧꯊꯣꯛꯑꯅꯤ, ꯑꯗꯨꯒ ꯍꯩꯖꯤꯟꯗꯣꯏꯅꯤ꯫ ꯈꯨꯊꯣꯡ ꯈꯨꯊꯣꯡ ꯑꯗꯨꯅꯤꯗ, ꯒ꯭ꯌꯥꯟ ꯇꯥꯗꯦ꯫ ꯑꯗꯨꯕꯨ ꯍꯥꯎꯗꯤ ꯍꯥꯎꯈ꯭ꯔꯦ꯫ ꯌꯥꯝꯗꯤ ꯌꯥꯝ ꯌꯥꯝꯃꯟꯈ꯭ꯔꯕ, ꯍꯦꯛꯇ ꯄꯤꯛ ꯊꯜꯂꯕꯅꯤ ꯀꯩꯅꯣ ꯑꯁꯤꯒꯤ ꯀꯨꯀꯔ ꯀꯦꯖꯤ 7-8ꯒꯤꯁꯦ꯫ ꯑꯩꯗꯤꯕꯀꯣ ꯌꯥꯝꯍꯜꯂꯝꯗꯗꯤ ꯐꯗꯧꯕ, ꯌꯥꯝ ꯊꯤꯅ ꯌꯥꯝꯊꯣꯛꯈ꯭ꯔꯕ꯫ ꯑꯗꯩ ꯑꯣꯠꯂꯤ ꯌꯥꯗ, ꯑꯃ ꯇꯧꯏ ꯌꯥꯗ, ꯑꯁ, ꯄꯔꯂꯣꯏ ꯇꯥꯈ꯭ꯔꯦ꯫ ꯏꯆꯥꯒꯤ ꯗ꯭ꯔꯦꯁꯅꯤ꯫ ꯇꯨ ꯐꯨꯔꯤꯠꯁꯦ ꯑꯩꯈꯣꯏ ꯆꯆꯥ ꯆꯥꯎꯕꯅ ꯇꯨꯔꯛꯏꯅꯤ, ꯀꯌꯥ ꯐꯖꯩ꯫ ꯑꯗꯒꯤ ꯑꯃꯁꯤꯅ ꯂꯩꯔꯨꯔꯦ, ꯅꯦꯅꯦ ꯕꯦꯝꯕꯦꯝꯒ ꯇꯧꯔꯒ ꯑꯩꯒ꯫ ꯑꯗꯩꯗꯤ ꯌꯦꯡꯉꯣ, ꯏꯃꯩ, ꯁꯤ ꯗ꯭ꯔꯦꯁꯁꯦ ꯁꯦꯠꯂꯨꯕꯗꯒꯤ ꯍꯦꯛꯇ ꯑꯦꯛꯇꯤꯡꯅ ꯂꯣꯏꯈ꯭ꯔꯦ, ꯃꯩ ꯍꯧꯔꯦ ꯏꯆꯥꯁꯦ꯫ ꯆꯆꯥ ꯆꯥꯎꯕ, thank you, ꯌꯥꯝ ꯐꯖꯈ꯭ꯔꯦ ꯏꯆꯥꯗ꯫ ꯐꯖ ꯐꯖꯕ ꯃꯌꯥꯝ ꯇꯨꯕꯤꯔꯛꯎ ꯃꯇꯨꯡꯗꯁꯨ꯫ ꯐ꯭ꯔꯤꯅꯤ, ꯐ꯭ꯔꯤ, ꯐ꯭ꯔꯤꯗ ꯇꯨꯕꯤꯔꯛꯏꯅꯤ ꯆꯆꯥꯅ꯫ ꯁꯦ, ꯁꯣꯝ ꯅꯥꯀꯟꯗ ꯀꯀꯥꯗ ꯌꯦꯡꯉꯣ꯫ ꯑꯦꯛꯇꯤꯡ ꯃꯩ ꯍꯧꯔꯕꯣ? ꯑꯦꯛꯇꯤꯡ ꯃꯩ ꯍꯧꯔꯤ꯫ ꯈꯨꯠ ꯑꯃꯨꯛ ꯇꯧꯔꯣ, ꯈꯨꯠ ꯑꯃꯨꯛ ꯇꯧꯔꯣ, ꯈꯨꯠ ꯑꯃꯨꯛ ꯇꯧꯔꯣ, ꯁꯨꯃꯥꯏꯅ꯫ ꯖꯒꯣꯏ ꯁꯥꯕꯒꯤ ꯃꯑꯣꯡ ꯇꯧꯔꯣ, ꯖꯒꯣꯏ ꯁꯥꯕꯒꯤ꯫ ꯁꯦ, ꯆꯦꯆꯦ꯫ ꯀꯤꯀꯨ꯫ ꯌꯥ꯫ ꯖꯒꯣꯏ ꯁꯥꯕꯒꯤ ꯃꯑꯣꯡ ꯇꯧꯔꯣ, ꯖꯒꯣꯏ ꯀꯤꯀꯨ꯫ ꯌꯥ꯫ ꯌꯥ꯫ ꯀꯤꯀꯨ꯫ ꯌꯥ꯫ ꯌꯥ꯫ RM ꯑꯦꯟꯇꯔꯄ꯭ꯔꯥꯏꯖꯦꯁꯀꯤ ꯑꯣꯐꯔ ꯍꯧꯖꯔꯤ꯫ 26,000ꯇꯒꯤ ꯍꯧꯔꯒ VIP sofa ꯐꯪꯕꯤꯒꯅꯤ꯫ ꯐ꯭ꯔꯤ ꯗꯦꯂꯤꯚꯔꯤꯒ ꯂꯣꯏꯅꯅ ꯆꯍꯤ 4ꯒꯤ ꯋꯥꯔꯦꯟꯇꯤ ꯂꯩꯔꯕ ꯁꯣꯐꯥ ꯉꯥꯛꯇꯅꯤ꯫ ꯑꯗꯣꯝꯅ ꯍꯦꯛ ꯑꯄꯥꯝꯕ ꯗꯤꯖꯥꯏꯟ, ꯀꯂꯔ ꯈꯟꯕ ꯌꯥꯒꯅꯤ꯫ RM ꯑꯦꯟꯇꯔꯄ꯭ꯔꯥꯏꯖꯦꯁꯇ ꯐꯪꯕ ꯄꯣꯠꯂꯝꯁꯤꯡꯗꯤ ꯁꯣꯐꯥ, ꯃꯣꯝꯄꯥꯛ, ꯀꯥꯡꯈꯜ, ꯑꯥꯏꯔꯟ ꯒꯣꯗ꯭ꯔꯦꯖ, ꯐꯔꯅꯤꯆꯔ ꯑꯥꯏꯇꯦꯝ ꯑꯁꯤꯅꯆꯤꯡꯕ ꯐꯪꯕꯤꯒꯅꯤ꯫ ꯁꯨꯞꯅꯇꯪꯒꯤ ꯂꯨꯄꯥ 500 ꯈꯛꯇꯪꯅ ꯕꯨꯛ ꯇꯧꯔꯒ ꯑꯗꯣꯝꯅ ꯂꯧꯅꯤꯡꯕ ꯃꯇꯝꯗ ꯂꯧꯕ ꯌꯥꯒꯅꯤ꯫ ꯈꯨꯗꯣꯡꯆꯥꯕꯁꯤꯡ ꯑꯁꯤ ꯃꯥꯡꯍꯟꯕꯤꯒꯅꯨ꯫ ꯑꯃꯨꯛꯇꯪ ꯂꯦꯡꯁꯤꯟꯕꯤꯔꯛꯂꯣ, RM enterprises. ꯑꯇꯣꯡꯂꯥ ꯇꯩꯕꯅꯤ, ꯇꯩꯗ꯭ꯔꯦ ꯑꯇꯣꯡꯂꯥꯒ꯫ ꯑꯇꯣꯡꯂꯥꯒ ꯇꯩꯗ꯭ꯔꯦꯗ꯫ ꯅꯝꯕꯤꯒꯦꯁꯦ, ꯅꯝꯕꯤꯒꯦꯁꯦ꯫ ꯊꯛ ꯂꯥꯎꯅ, ꯑꯗꯨꯃꯥꯏꯅ ꯇꯛ ꯂꯥꯎꯅ ꯅꯝꯖꯜꯂꯣ꯫ ꯑꯩ ꯃꯦꯃꯣꯔꯤ ꯌꯥꯎꯗ꯭ꯔꯕꯅꯦꯕ ꯑꯗꯨꯒꯤ꯫ ꯃꯃꯥꯏꯁꯦ ꯂꯣꯏ ꯉꯥꯡꯉꯦ ꯁꯦꯡꯕꯒꯤ꯫ ꯃꯣꯖꯥ ꯐꯨꯔꯤꯠꯇꯤ ꯑꯉꯥꯡꯒꯤ ꯃꯣꯖꯥ꯫ ꯆꯥꯛ ꯏꯟꯕꯗꯣ, ꯑꯉꯥꯡ ꯁꯦꯡꯉꯣ, ꯆꯥꯛ ꯁꯦꯡꯉꯣ꯫ ꯏꯟꯕꯗꯣ꯫ ꯐꯨꯔꯤꯠꯇꯤ ꯐꯨꯔꯤꯠ꯫ ꯃꯕꯨꯛ ꯌꯥꯝ ꯐꯕꯅꯦ꯫ ꯃꯁꯛꯅ ꯐꯖꯕꯅꯦ꯫ ꯑꯁ, ꯍꯔꯦ, ꯍꯔꯦ, ꯍꯔꯦ꯫ ꯐꯖꯈ꯭ꯔꯦꯗ, ꯀꯅꯥꯏ ꯃꯆꯥꯅꯣ? ꯑꯩ ꯀꯅꯥꯏ ꯃꯆꯥꯅꯣ ꯀꯥꯏꯌꯣ? ꯁꯤ ꯅꯥꯀꯟꯗ ꯊꯝꯕꯁꯦ꯫ ꯐꯖꯅ ꯀꯩꯅꯣ ꯇꯧꯔꯒ ꯀꯥꯞꯄꯁꯦ ꯂꯩꯍꯜꯂꯒ ꯑꯧ꯫ ꯉꯥꯏꯈꯣ, ꯉꯥꯏꯈꯣ꯫ ꯚꯤꯗꯤꯑꯣꯅꯤ, ꯑꯃꯨꯛ ꯚꯤꯗꯤꯑꯣꯅꯤ꯫ ꯆꯪꯁꯤꯜꯂꯨ꯫ ꯕꯁꯟ ꯆꯔꯩ ꯅꯝꯈꯥꯡꯅ ꯇꯨꯕꯤꯔꯛꯄꯅꯤ ꯃꯄꯥꯒꯤ ꯀꯨꯔꯇꯥ ꯁꯨꯠ, ꯑꯩꯒꯤ ꯕ꯭ꯂꯥꯎꯁ꯫ ꯌꯥꯝ ꯐꯖꯈ꯭ꯔꯦ ꯏꯅꯥꯎꯅ ꯇꯨꯕꯤꯔꯛꯄꯁꯦ꯫ ꯐꯖꯗꯣꯔꯦ꯫ ꯉꯥꯏꯈꯣ, ꯉꯥꯏꯈꯣ, ꯌꯥꯝ ꯄꯥꯛꯈ꯭ꯔꯦ꯫ ꯃꯤꯅꯥ, ꯑꯉꯥꯡꯗꯣ ꯌꯥꯝ ꯁꯥꯎꯋꯦ ꯈꯜꯂꯤ꯫ ꯑꯁ, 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 ꯅꯣꯛꯄꯗ ꯂꯣꯏꯔꯦ꯫ ꯌꯦꯡꯒꯦꯁꯦ ꯀꯔꯥꯏꯅ? ꯑꯗꯣ ꯃꯃꯥ ꯌꯦꯡꯒꯦ ꯍꯥꯏ꯫ ꯃꯨꯊꯠꯂꯣ꯫ ꯑꯗꯨ ꯌꯥꯔꯦꯁꯦ, ꯑꯗꯨ ꯍꯣꯔꯦꯟ ꯇꯧꯔꯁꯤ꯫ ꯑꯃꯨꯛ ꯏꯪꯉꯅꯤ꯫ ꯄꯨꯛꯁꯦꯡ ꯁꯦꯡꯉꯦ꯫ ꯑꯩꯗꯤ ꯐꯣꯇꯣꯒꯗꯤ ꯌꯦꯡꯉꯤꯌꯦ ꯐꯖꯅ꯫ ꯑꯕꯨꯡꯉꯣ, ꯑꯕꯨꯡꯉꯣ꯫ ꯁꯤꯗ ꯄꯨꯂꯞ ꯌꯦꯡꯉꯣ, ꯁꯤꯗ ꯄꯨꯂꯞ꯫ ꯀꯩꯅꯣ ꯑꯣꯜꯂꯦꯅꯦ꯫ ꯑꯕꯨꯡꯉꯣ, ꯈꯨꯠꯇꯣ ꯑꯃꯨꯛꯀ ꯌꯥꯝ ꯂꯥꯡꯉꯕꯣ? ꯅꯪ ꯁꯣꯝꯗ ꯑꯃꯨꯛ ꯂꯩꯊꯣꯔꯛꯑꯣ ꯇꯕ, ꯃꯄꯥꯏꯗꯣ꯫ ꯇꯥꯗꯥꯁꯤꯗ꯫ ꯁꯦ, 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 ꯁꯤ ꯇꯧꯔꯣ, ꯁꯤ ꯇꯧꯔꯣ꯫ ꯁꯤꯗ ꯄꯨꯂꯞ ꯌꯦꯡꯉꯣ, ꯌꯦꯡꯉꯣ꯫ ꯌꯥꯔꯕꯣ? ꯌꯥꯔꯦ, ꯌꯥꯔꯦ꯫ ꯌꯥꯔꯦ, ꯁꯤ꯫ ꯑꯉꯥꯡꯒꯤ꯫ ꯁꯤꯗ ꯌꯦꯡꯁꯤꯁꯦ꯫ ꯁꯤꯗ ꯅꯝꯃꯣ꯫ ꯃꯥꯏ ꯐꯗꯤꯗꯣ ꯈꯔ ꯐꯣꯇꯣ ꯄꯤꯊꯣꯛꯑꯣ꯫ ꯀꯣꯟꯅ ꯀꯥꯞꯁꯤ, ꯆꯥꯛ ꯍꯥꯟꯅ ꯑꯝꯇ ꯏꯟꯖꯦꯅꯦ, ꯑꯉꯥꯡ꯫ ꯌꯥꯔꯦ, ꯌꯥꯔꯦ꯫ ꯌꯥꯔꯦ, ꯁꯤꯗ ꯑꯝꯇ ꯄꯨꯔꯛꯑꯣ ꯌꯦꯡꯉꯣ꯫ ꯑꯉꯥꯡꯒꯤꯁꯦ꯫ ꯊꯣꯏꯁꯦ꯫ ꯊꯣꯏ, ꯅꯪ ꯐꯅꯦꯛꯇꯣ ꯆꯤꯡꯊꯧ꯫ ꯁꯦ, ꯁꯦ꯫ One, two, three. ꯑꯉꯥꯡ ꯀꯞꯄꯤꯅꯦ, ꯆꯥꯍꯜꯂꯣ꯫ ꯊꯋꯥꯏ ꯃꯉꯥ꯫ ꯊꯋꯥꯏ ꯃꯉꯥ꯫ ꯃꯤꯒ ꯊꯥꯒ꯫ ꯃꯤꯒ ꯊꯥꯒ꯫ ꯇꯔꯨꯛꯃꯛ꯫ ꯇꯔꯨꯛꯃꯛ꯫ ꯐꯥꯅ ꯆꯥꯛꯅꯦ꯫ ꯐꯥꯅ ꯆꯥꯛꯅꯦ꯫ ꯉꯥꯏꯈꯣ, ꯑꯗꯒꯤ ꯆꯥꯛ ꯍꯥꯟꯅ ꯑꯃꯨꯛ ꯏꯟꯒꯗꯕ ꯃꯥꯃꯁꯤꯅ ꯆꯥꯛ ꯍꯥꯏꯅꯦ꯫ ꯑꯗꯒꯤ ꯊꯋꯥꯏ ꯃꯉꯥ ꯃꯤꯒ ꯊꯥꯒ ꯇꯔꯨꯛꯃꯛ꯫ ꯉꯥꯏꯈꯣꯀꯣ꯫ ꯊꯋꯥꯏ ꯃꯉꯥ ꯃꯤꯒ ꯊꯥꯒ ꯇꯔꯨꯛꯃꯛ꯫ ꯑꯗꯒꯤ ꯐꯥꯅ ꯆꯥꯛꯅꯦ꯫ ꯐꯥꯅ ꯆꯥꯛꯅꯦ꯫ ꯃꯝ, ꯃꯝ, ꯃꯝ꯫ ꯃꯝ, ꯃꯝ, ꯃꯝ꯫ ꯆꯥꯔꯦ꯫ ꯑꯗꯒꯤꯗꯤꯅꯦ, ꯀꯨ ꯍꯥꯏꯅ ꯏꯁꯤꯡꯗꯣ ꯈꯨꯠꯇꯣ꯫ ꯏꯟꯖꯥꯡꯗꯤ ꯏꯟꯗꯦꯀꯣ꯫ ꯑꯗꯩ ꯍꯦꯟꯖꯥꯡ ꯑꯃꯨꯛ ꯇꯣꯠꯂꯣ꯫ ꯍꯦꯟꯖꯥꯡ ꯑꯃꯨꯛ ꯇꯣꯠꯂꯣ꯫ ꯃꯃꯤꯡꯒꯤ ꯋꯥꯅꯤꯅ ꯌꯥꯝ ꯑꯩ ꯆꯥꯛ ꯏꯟꯗꯦ꯫ ꯀꯩꯅꯣ ꯇꯧꯕ꯫ ꯅꯠꯇꯦ, ꯕꯕꯥ ꯀꯧꯅꯤ꯫ ꯅꯈꯥꯏꯔꯒ ꯆꯅꯥ ꯃꯐꯣꯟꯗꯣ ꯂꯦꯛꯍꯜꯂꯣꯕ꯫ ꯅꯈꯥꯏꯔ ꯂꯦꯛꯍꯜꯂꯣꯕ꯫ ꯅꯈꯥꯏꯔꯒꯦꯀꯣ꯫ ꯌꯥꯔꯦꯀꯣ ꯍꯥꯏꯕ? ꯌꯥꯔꯦ ꯍꯥꯏꯔꯣ꯫ ꯊꯋꯥꯏ ꯃꯉꯥ ꯃꯤꯒ ꯊꯥꯒ ꯇꯔꯨꯛꯃꯛ꯫ ꯊꯋꯥꯏ ꯃꯉꯥ ꯃꯤꯒ ꯊꯥꯒ ꯇꯔꯨꯛꯃꯛ꯫ ꯐꯥꯅ ꯆꯥꯛꯅꯦ꯫ ꯐꯥꯅ ꯆꯥꯛꯅꯦ꯫ ꯃꯝ, ꯃꯝ, ꯃꯝ꯫ ꯃꯝ, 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 ꯃꯝ꯫ ꯁꯅꯥꯁꯦ ꯑꯃꯨꯛ ꯈꯤꯡꯂꯦ꯫ ꯏꯁꯤꯡ ꯑꯃꯨꯛ ꯏꯜꯂꯣ꯫ ꯍꯟꯗꯛ ꯑꯅꯤꯔꯛ ꯁꯨꯗꯣꯏꯅꯤꯀꯣ꯫ ꯍꯧꯖꯤꯛ ꯆꯥꯛ ꯇꯧꯕꯤꯌꯣ꯫ ꯑꯍꯨꯝꯂꯛ ꯇꯧꯗꯣꯏꯕ꯫ ꯂꯐꯨ ꯂꯩꯔꯣꯏꯗ꯭ꯔꯣ? ꯀꯟꯅ ꯅꯈꯥꯏꯔ ꯃꯔꯩꯗꯗꯤ ꯆꯥꯛꯇꯣ ꯇꯩꯍꯜꯂꯨꯀꯣ꯫ ꯈꯔꯗꯤ ꯂꯦꯛꯍꯜꯂꯣ꯫ ꯊꯋꯥꯏ ꯃꯉꯥ ꯃꯤꯒ ꯊꯥꯒ ꯇꯔꯨꯛꯃꯛ꯫ ꯊꯋꯥꯏ ꯃꯉꯥ ꯃꯤꯒ ꯊꯥꯒ ꯇꯔꯨꯛꯃꯛ꯫ ꯐꯥꯅ ꯆꯥꯛꯅꯦ꯫ ꯃꯝ, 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 ꯃꯝ꯫ ꯏꯁꯤꯡ꯫ ꯏꯁꯤꯡ꯫ ꯑꯅꯤꯔꯛ ꯁꯨꯔꯕ ꯅꯠꯇ꯭ꯔꯥ? ꯍꯟꯗꯛꯀ ꯑꯍꯨꯝꯂꯛ ꯁꯨꯔꯦ꯫ ꯍꯟꯗꯛꯀ꯫ ꯍꯥꯎꯋꯦ꯫ ꯑꯕꯨꯡꯉꯣ, ꯑꯕꯨꯡꯉꯣ꯫ ꯑꯣꯏ, ꯑꯣꯏ, ꯑꯣꯏ꯫ ꯑꯍꯨꯝꯂꯛꯇꯤ ꯏꯅꯗꯥꯏꯅꯦ, ꯃꯥꯃ? ꯑꯍꯨꯝꯂꯛꯇꯪ ꯏꯔꯁꯦ ꯍꯥꯏꯔꯣ? ꯌꯥꯔꯕꯣ? ꯌꯥꯔꯦ, ꯌꯥꯔꯦ, ꯑꯍꯨꯝ ꯂꯩ꯫ ꯁꯦ, ꯑꯩ ꯑꯃꯨꯛ ꯄꯥꯝꯃꯦ, ꯑꯩ ꯉꯥꯏꯈꯣ, ꯁꯨꯃꯥꯏꯅ ꯉꯥꯏꯈꯣ, ꯂꯦꯞꯍꯟꯁꯤꯕ꯫ ꯂꯟꯊꯣꯏ, ꯂꯟꯊꯣꯏ, ꯂꯟꯊꯣꯏꯅ ꯁꯣꯝꯗ ꯂꯦꯞ, ꯌꯦꯡꯉꯣ, ꯃꯥꯗꯤ ꯃꯄꯥꯒ꯫ ꯁꯤꯗ ꯂꯩꯔꯁꯨ ꯌꯥꯏ, ꯑꯗ ꯂꯩꯔꯁꯨ ꯌꯥꯏ꯫ ꯎꯄꯥ ꯂꯣꯏ ꯈꯨꯝꯖꯤꯟꯈꯔꯦ, ꯂꯟꯊꯣꯏ꯫ ꯑꯁ, ꯑꯁ, ꯑꯁ꯫ ꯌꯥꯏ, ꯌꯥꯏ꯫ One, two, three. ꯁꯦ, ꯁꯦ, ꯌꯦꯡꯗꯣꯏꯅꯦ꯫ ꯁꯤꯗ ꯂꯣꯏ ꯌꯦꯡꯗꯣꯏꯅꯦ꯫ ꯁꯤꯗ ꯇꯧꯔꯣ꯫ ꯐꯝꯃꯣ, ꯆꯤꯆꯦ, ꯐꯝꯃꯣ꯫ ꯐꯝꯃꯨꯁꯦ꯫ ꯄꯄꯥꯅ ꯐꯝꯃꯣ, ꯄꯄꯥꯅ ꯐꯝꯃꯣ꯫ ꯑꯗꯨꯃꯥꯏꯅ꯫ ꯑꯗꯨ ꯌꯥꯔꯦ꯫ ꯋꯥꯎ, ꯁꯤꯗꯤ꯫ ꯌꯥꯔꯦ, ꯌꯥꯔꯦ, ꯌꯥꯔꯦ꯫ ꯅꯈꯨꯠꯇꯣ ꯍꯟꯗꯣꯛꯑꯣ, ꯗꯗꯥꯅ꯫ ꯑꯗꯨ ꯌꯥꯔꯦ꯫ ꯁꯦ꯫ ꯉꯥꯏꯈꯣꯀꯣ꯫ ꯑꯝꯇ ꯒ꯭ꯌꯥꯟ ꯇꯥꯅ꯫ One, two, three. ꯁꯦ, ꯁꯦ, ꯁꯦ꯫ ꯂꯟꯊꯣꯏ ꯁꯤꯗ ꯌꯦꯡꯉꯨ꯫ One, two, one, two. ꯂꯝ ꯍꯦꯜꯂꯦ ꯃꯁꯤ꯫ ꯑꯍꯟꯒ ꯆꯞ ꯃꯥꯟꯅꯩ꯫ ꯁꯦ, ꯁꯦ, ꯁꯦ꯫ ꯁꯤꯗ ꯎꯐꯟꯗꯣꯏ ꯅꯠꯇ꯭ꯔꯣ? ꯁꯤꯗ ꯌꯦꯡꯉꯣ, ꯁꯤꯗ ꯌꯦꯡꯉꯣ, ꯂꯟꯊꯣꯏ꯫ ꯁꯤꯗ ꯌꯦꯡꯉꯣ, ꯁꯦ꯫ ꯂꯟꯊꯣꯏ, ꯁꯤꯗ ꯌꯦꯡꯗꯣꯏꯅꯦ, ꯁꯤꯗ꯫ ꯁꯤꯗ ꯌꯦꯡꯉꯣ, ꯁꯤꯗ ꯌꯦꯡꯉꯣ꯫ ꯋꯥ, ꯐꯖꯩꯍꯦ꯫ ꯆꯦ ꯃꯤꯅꯥ, ꯁꯤꯗ ꯌꯦꯡꯉꯣ꯫ ꯁꯦ, ꯑꯁ, ꯐꯖꯩ꯫ ꯌꯥꯔꯦ꯫ ꯌꯥꯎꯔꯦ, ꯌꯥꯝ ꯈꯜꯂꯒ꯫ ꯌꯥꯎꯔꯦ, ꯌꯥꯎꯔꯦ꯫ ꯌꯥꯎꯔꯕ ꯈꯔ? ꯑꯩ ꯊꯤꯔꯝꯃꯗꯤ ꯌꯥꯔꯣꯏ꯫ ꯌꯥꯔꯦ, ꯑꯉꯥꯡ ꯎꯐꯜꯂꯣꯁꯦ, ꯑꯉꯥꯡ ꯎꯐꯜꯂꯣꯁꯦ꯫ ꯁꯤ ꯆꯤꯡꯖꯟ, ꯈꯔ ꯆꯤꯡꯖꯟꯁꯦ꯫ ꯁꯤꯗ ꯑꯣꯏꯅ ꯆꯤꯡꯖꯜꯂꯁꯤꯔꯕ? ꯑꯁꯤꯗ ꯑꯗꯨꯝ ꯎꯐꯜꯂꯒ꯫ ꯐꯛꯇꯣ ꯑꯣꯏꯅ ꯆꯤꯡꯖꯜꯂꯁꯤꯔꯥ, ꯕꯕꯥ? ꯐꯛꯇꯣ ꯆꯤꯡꯖꯜꯂꯁꯨ ꯌꯥꯏ꯫ ꯆꯤꯡꯖꯜꯂꯁꯤ꯫ ꯑꯗꯨ ꯑꯝꯇ ꯂꯧꯊꯣꯛꯑꯣ, ꯅꯄꯥ ꯃꯆꯥ ꯁꯣꯏ꯫ ꯑꯝꯇꯒꯤ ꯂꯣꯏꯔꯦ, ꯂꯣꯏꯔꯦ꯫ ꯅꯄꯥ ꯃꯆꯥ ꯁꯣꯏꯅ ꯌꯥꯝ ꯂꯥꯞꯅ꯫ ꯃꯈꯨꯠꯇ ꯂꯩꯁꯤ꯫ ꯉꯥꯏꯈꯣꯀꯣ꯫ ꯀꯔꯤ ꯍꯥꯟꯅ ꯇꯧꯅꯤ? ꯑꯗꯣꯝꯇ ꯀꯧ, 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 ꯀꯧ꯫ ꯁꯣꯝ ꯅꯥꯀꯟꯗ꯫ ꯍꯣꯏ, ꯂꯧꯔꯣ, ꯂꯧꯔꯣ, ꯂꯧꯔꯣ꯫ ꯁꯤ ꯑꯉꯥꯡꯁꯤ ꯇꯧꯗꯤ ꯂꯧꯔꯣ꯫ ꯂꯥꯝꯃꯣ, ꯂꯥꯝꯃꯣ, ꯂꯥꯝꯃꯣ꯫ ꯑꯩꯁꯦ ꯄꯩꯁꯥ ꯂꯥꯝꯈꯤꯗꯣꯔꯦ꯫ ꯂꯣꯏ ꯊꯦꯡꯉꯦ, ꯐꯔꯦ ꯃꯥ꯫ ꯑꯦ, ꯀꯩꯅꯣ? ꯑꯦ, ꯑꯉꯥꯡ ꯃꯀꯣꯛ ꯌꯩꯔꯅꯤ, ꯁꯦ, ꯁꯦ꯫ ꯋꯥꯔꯦ, ꯋꯥꯔꯦ, ꯌꯥꯔꯦ꯫ ꯂꯥꯛꯑꯦ, ꯂꯥꯛꯑꯦ, ꯂꯥꯛꯑꯦ꯫ ꯃꯃꯥꯗꯤ ꯀꯥꯏ ꯆꯠꯈ꯭ꯔꯦ? ꯉꯥꯛꯇꯣꯏꯅꯤ, ꯄꯩꯁꯥ ꯄꯥꯏꯒꯗꯣꯏꯅꯤ, ꯂꯥꯏꯔꯤꯛ ꯍꯩꯒꯗꯣꯏꯅꯤ, ꯁꯅꯥ ꯂꯨꯄꯥ ꯂꯦꯞꯄ ꯉꯝꯒꯗꯣꯏꯅꯤ, ꯂꯥꯏ ꯀꯆꯧꯒꯤ ꯁꯦꯕꯥ ꯇꯧꯕ ꯉꯝꯗꯣꯏꯅꯤ꯫ ꯌꯥꯔꯦ, ꯂꯣꯏꯔꯦ꯫ ꯌꯥꯔꯦ, ꯌꯥꯔꯦ꯫ ꯌꯥꯏꯐꯔꯦ, ꯌꯥꯏꯐꯔꯦ꯫ ꯑꯗꯨꯃꯥꯏꯅ ꯂꯦꯞꯍꯜꯂꯒ ꯀꯥꯞꯀꯦ꯫ ꯃꯆꯤꯟ ꯃꯅꯥꯎꯗ ꯂꯦꯞꯄꯁꯦ꯫ ꯂꯥ, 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 ꯂꯥ꯫ ꯑꯁ, ꯑꯁ꯫ ꯁꯤꯗ ꯂꯥꯛꯑꯣ꯫ ꯁꯤꯗ ꯂꯦꯞꯄꯣ꯫ ꯑꯁ, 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 ꯑꯁ꯫ ꯃꯤꯖꯥꯎꯅꯦ ꯇꯧꯏꯁꯦ꯫ ꯌꯦꯡꯉꯣ, ꯁꯤꯗ ꯌꯦꯡꯉꯣ, ꯂꯟꯊꯣꯏ꯫ ꯈꯤꯇꯪ ꯆꯠꯈꯠꯍꯜꯂꯣ, ꯂꯟꯊꯣꯏꯗꯣ꯫ ꯁꯦ, ꯁꯦ, ꯁꯦ꯫ ꯁꯤꯗ ꯇꯨ, ꯇꯨ꯫ ꯕꯕꯥꯅ, ꯕꯕꯥ, ꯀꯩꯅꯣꯒꯤ, ꯏꯃꯥꯅ ꯁꯨꯝ ꯑꯗꯣꯝꯗ ꯐꯝꯗꯕ ꯕꯕꯥꯅ꯫ ꯑꯩꯈꯣꯏ ꯄꯨꯂꯞ ꯐꯝꯁꯤꯀꯣ ꯁꯤꯗ, ꯑꯗꯨꯒ ꯀꯥꯞꯁꯤ꯫ ꯏꯁ! ꯕꯕꯥꯅ ꯈꯤꯇꯪ ꯂꯩꯁꯟꯕꯤꯌꯨ꯫ ꯅꯣꯏ ꯕꯥꯍꯣꯏꯗꯤ ꯀꯩꯗꯧ ꯂꯥꯛꯇ꯭ꯔꯦ? ꯆꯤꯆꯦ, ꯕꯕꯥ ꯍꯣꯏꯗ ꯑꯝꯇꯗꯤ ꯍꯪꯉꯨꯗꯅ꯫ ꯐꯤꯂꯝ ꯂꯧ ꯌꯦꯡꯕꯤꯔꯣ꯫ One, two. ꯗꯗꯥ, ꯑꯗꯨꯒ ꯅꯪꯒ ꯏꯅꯝꯃꯒꯁꯨ ꯌꯥꯔꯦ꯫ ꯅꯪ ꯌꯥꯎꯈꯠꯂꯣ꯫ ꯃꯥꯅꯤ, ꯑꯩꯈꯣꯏꯁꯨ ꯄꯨꯂꯞ ꯌꯥꯎꯒꯦꯀꯣ꯫ ꯐꯦꯃꯤꯂꯤ ꯐꯣꯇꯣꯗ ꯀꯥꯞꯄꯣ꯫ ꯗꯗꯥ꯫ ꯃꯌꯥꯏ ꯂꯦꯞꯍꯜꯂꯣ, ꯃꯌꯥꯏꯗ꯫ ꯌꯥꯔꯦ, ꯌꯥꯔꯦ, ꯌꯥꯔꯦ꯫ ꯑꯁ! ꯃꯅꯤꯡ ꯈꯤꯇꯪ ꯋꯥꯡꯈꯠꯄꯤꯔꯣ, ꯃꯅꯤꯡ꯫ ꯁꯦ, ꯂꯟꯊꯣꯏ꯫ ꯂꯟꯊꯣꯏ ꯇꯨ꯫ ꯑꯅꯤ ꯑꯃ ꯆꯥꯛ ꯆꯥꯊꯣꯛꯄ ꯅꯨꯄꯥꯁꯤꯗꯤ ꯃꯈꯨꯠꯀ ꯂꯣꯏ ꯊꯥꯡꯒꯠꯈ꯭ꯔꯦꯅꯦ ꯃꯥ꯫ ꯁꯦ, ꯋꯥꯟ, ꯇꯨ, ꯁꯤꯗ ꯄꯨꯂꯞ ꯌꯦꯡꯕꯤꯔꯣ꯫ ꯁꯤꯗ ꯄꯨꯂꯞ ꯌꯦꯡꯕꯤꯔꯣ꯫ ꯋꯥꯟ, ꯇꯨ, ꯅꯣꯛ ꯈꯔ꯫ ꯌꯥꯔꯦ꯫ ꯌꯥꯔꯦ꯫ ꯇꯨ, ꯇꯨ, ꯇꯨ꯫ ꯃꯥꯝ ꯁꯤꯗ ꯌꯦꯡꯕꯤꯔꯣ꯫ ꯃꯥꯝ ꯈꯤꯇꯪ ꯍꯟꯗꯣꯛꯄꯤꯌꯣ꯫ ꯑꯩꯅ ꯌꯨꯝ ꯁꯥꯕ꯭ꯔꯥ? ꯑꯩ ꯁꯦ, ꯋꯥꯟ, ꯇꯨ꯫ ꯁꯤꯒꯤꯁꯦ ꯑꯃ ꯐꯛꯂꯥꯡ ꯍꯣꯕ ꯑꯃ ꯌꯥꯎꯔꯤꯕꯀꯣ꯫ ꯑꯧ, ꯑꯧ, ꯑꯧ꯫ ꯌꯥꯔꯦ꯫ ꯉꯥꯏꯈꯣꯀꯣ, ꯉꯥꯏꯈꯣꯀꯣ꯫ ꯑꯁ, ꯐꯖꯩꯍꯦ, ꯐꯖꯩꯍꯦ꯫ ꯏꯃꯥ, ꯏꯃꯥ, ꯁꯤ ꯅꯨꯄꯥ ꯃꯆꯥꯁꯤꯗꯤ ꯌꯥꯝ ꯐꯖꯩꯌꯦ꯫ ꯁꯦ, ꯁꯦ꯫ ꯋꯥꯟ, ꯇꯨ, ꯁꯤꯗ ꯄꯨꯂꯞ ꯌꯦꯡꯉꯣ꯫ ꯅꯅꯥꯎ, ꯁꯤꯗ ꯌꯦꯡꯉꯣ꯫ ꯁꯤꯗ ꯌꯦꯡꯉꯣ꯫ ꯌꯥꯔꯦ, ꯌꯥꯔꯦ꯫ ꯁꯤꯗ ꯌꯦꯡꯉꯣ, ꯕꯦꯝꯃ꯫ ꯀꯥꯏꯅꯣ ꯃꯥꯏ? ꯁꯤꯗ ꯌꯦꯡꯗꯣꯏꯅꯦ꯫ ꯁꯤꯗ ꯌꯦꯡꯗꯣꯏꯅꯦ꯫ ꯁꯤꯗ ꯇꯨ꯫ ꯇꯨ, ꯋꯥꯟ, ꯇꯨ꯫ ꯁꯦ꯫ ꯆꯦ ꯑꯣꯕꯤ, ꯁꯣꯝꯗ ꯌꯦꯡꯉꯣ꯫ ꯆꯤꯆꯦ꯫ ꯐꯣꯇꯣ ꯌꯦꯡꯉꯣ, ꯐꯣꯇꯣ꯫ ꯑꯁꯤ ꯐꯛꯂꯥꯡꯁꯦ ꯌꯥꯝ ꯐꯔꯛ ꯇꯥꯗ꯭ꯔꯣ? ꯁꯦ, ꯁꯦ, ꯁꯦ꯫ ꯋꯥꯟ, ꯇꯨ꯫ ꯁꯦ, ꯋꯥꯟ, ꯇꯨ꯫ ꯍꯩꯃꯥ, ꯆꯤꯆꯦ, ꯑꯗꯨꯒꯤ ꯅꯠꯇꯦ ꯍꯥꯏꯔꯒ ꯏꯆꯦ꯫ ꯍꯩꯃꯥ꯫ ꯍꯩꯃꯥ꯫ ꯖꯨꯕꯥ ꯀꯨꯁꯨꯝ, ꯍꯩꯃꯥ, ꯍꯩꯃꯥ꯫ ꯍꯩꯃꯥ, ꯍꯩꯃꯥ꯫ ꯀꯔꯤꯅꯣ, ꯑꯃ? ꯄꯩꯁꯥ ꯍꯥꯟꯅ ꯄꯥꯏꯕꯅꯤꯅ ꯃꯥ ꯄꯩꯁꯥ ꯄꯥꯏꯕꯗꯤ ꯍꯩꯗꯣꯔꯤ꯫ ꯐꯝꯃꯨ, ꯁꯣ, ꯁꯣ, ꯐꯝꯃꯨ꯫ ꯍꯩꯃꯥ! ꯄꯥꯛꯄꯤ, ꯍꯩꯃꯥ! ꯁꯣꯝꯅꯅꯦ, ꯁꯣꯝꯅ ꯀꯩꯗꯧꯒꯦ ꯑꯗꯣ? ꯆꯥꯂꯨꯛ ꯊꯥꯕ ꯂꯣꯏꯔꯦ꯫ ꯃꯌꯥꯝ ꯍꯧ ꯍꯧ ꯇꯧꯗꯅ ꯅꯦꯅꯦ ꯍꯣꯏꯅ ꯏꯟꯁꯥꯡ ꯊꯣꯡꯕꯅ ꯊꯣꯡꯕ, ꯑꯗꯩꯗꯤ ꯂꯣꯏꯅꯃꯛ ꯍꯣꯠꯅꯕꯤꯔꯦ ꯑꯩꯈꯣꯏꯒꯤꯗꯃꯛꯇ꯫ ꯏꯆꯟꯅꯨꯄꯤꯁꯨ ꯂꯥꯛꯑꯒ ꯃꯇꯦꯡ ꯄꯥꯡꯕꯤꯔꯦ, ꯏꯆꯦꯁꯨ ꯂꯥꯛꯑꯒ ꯃꯇꯦꯡ ꯄꯥꯡꯕꯤꯔꯦ꯫ ꯑꯗꯨꯕꯨ ꯍꯦꯛ ꯆꯥꯒꯦꯅ ꯐꯝꯕꯒ ꯃꯩ ꯃꯨꯠꯈ꯭ꯔꯦ꯫ ꯗꯥꯎꯗꯣ꯫ ꯏꯆꯥꯒꯤꯗꯃꯛꯇ ꯌꯥꯏꯐ ꯃꯪꯒꯣꯜ ꯄꯤꯕꯤꯔꯝꯃꯨ ꯃꯌꯥꯝꯅ꯫ ꯑꯃꯨꯛꯀ ꯍꯟꯅ ꯈꯨꯔꯨꯝꯖꯔꯤ, ꯂꯣꯏꯖꯔꯦ꯫